ꯑꯟꯖꯨ ꯐꯣꯟ ꯑꯗꯨ ꯂꯧꯊꯣꯛꯇꯨꯅ ꯀꯣꯜ ꯇꯧꯔꯛꯏ꯫ ꯃꯤꯂꯟꯁꯨ ꯀꯞꯇꯨꯅ ꯂꯣꯡꯅ ꯍꯤꯞꯇꯨꯅ ꯂꯩꯔꯝꯕꯗꯒꯤ ꯐꯣꯟ ꯑꯗꯨ ꯌꯦꯡꯉꯤ꯫ ꯁꯟꯙ꯭ꯌꯥꯒꯤꯅꯤ꯫ ꯃꯤꯂꯟ ꯉꯥꯏꯍꯥꯛ ꯈꯜꯂꯤ꯫ ꯁꯨꯝ ꯇꯨꯃꯤꯟꯅ ꯐꯣꯟ ꯑꯗꯨꯕꯨ ꯌꯦꯡꯂꯤ꯫ ꯑꯗꯨꯒ ꯇꯞꯅ ꯄꯥꯏꯈꯠꯂꯛꯏ꯫ ꯍꯜꯂꯣ꯫ ꯑꯟꯖꯨ, ꯑꯩ ꯉꯁꯥꯏꯗꯣ ꯁꯣꯝꯗ ꯐꯔꯛ ꯑꯃ ꯇꯥꯗꯅ꯫ ꯋꯥ ꯍꯥꯏꯕ ꯂꯣꯏꯗ꯭ꯔꯤꯉꯩ ꯃꯤꯂꯟꯅ ꯐꯠ ꯊꯠꯂꯛꯇꯨꯅ ꯍꯥꯏꯔꯛꯏ, "ꯍꯣꯏ, ꯌꯥꯔꯁꯦ, ꯑꯩ ꯀꯩꯁꯨ ꯈꯟꯗ꯭ꯔꯦ꯫" ꯑꯟꯖꯨꯗꯤ ꯃꯤꯂꯟꯒꯤ ꯋꯥꯍꯩꯗꯨꯗ ꯊꯃꯣꯏꯗ ꯍꯥꯏꯅꯤꯡꯉꯥꯏ ꯂꯩꯇꯅ ꯄꯦꯟꯖꯈꯤ꯫ ꯃꯕꯨꯛꯇ ꯈꯟꯖꯩ, "ꯃꯇꯝꯁꯤꯗ ꯅꯪꯒꯨꯝꯕ ꯅꯨꯄꯥꯗꯤ ꯑꯃꯠꯇ ꯂꯩꯔꯝꯂꯔꯣꯏ꯫" ꯑꯟꯖꯨꯅ, "ꯏꯕꯥꯅꯤ ꯑꯃꯨꯛꯇ ꯎꯅꯁꯤ ꯍꯌꯦꯡꯗꯤ꯫" ꯃꯤꯂꯟ, "ꯁꯟꯙ꯭ꯌꯥ, ꯎꯗꯤ ꯌꯥꯝꯅ ꯎꯅꯅꯤꯡꯉꯦ, ꯑꯗꯨꯕꯨ ꯑꯩꯁꯦ ꯉꯁꯤ ꯉꯔꯥꯡꯁꯦ ꯏꯁꯥ ꯌꯥꯝ ꯅꯨꯡꯉꯥꯏꯇꯦ꯫ ꯀꯣꯟꯅ ꯐꯖꯅ ꯎꯅꯁꯦ꯫" ꯃꯤꯂꯟ ꯍꯛꯆꯥꯡꯕꯨꯗꯤ ꯉꯝꯗꯦ, ꯑꯗꯨꯕꯨ ꯅꯍꯥꯟꯈꯩ ꯑꯣꯏꯔꯕꯗꯤ ꯎꯅꯁꯤ ꯍꯥꯏꯒꯗꯕꯅꯤ꯫ ꯑꯟꯖꯨ, "ꯐꯔꯦ, ꯍꯛꯆꯥꯡ ꯉꯝꯗ꯭ꯔꯗꯤ ꯀꯣꯟꯅ ꯎꯅꯔꯁꯦ꯫" ꯃꯤꯂꯟ, "ꯑꯗꯨꯗꯤ ꯊꯝꯃꯒꯦꯀꯣ꯫" ꯑꯟꯖꯨ ꯊꯝꯗꯤ ꯊꯝꯍꯟꯅꯤꯡꯗꯕꯅꯤ, ꯑꯗꯨꯕꯨ ꯀꯔꯤꯗꯤ ꯍꯥꯏꯔꯨꯅꯤ, ꯎꯄꯥꯏ ꯂꯩꯇ꯭ꯔꯦ꯫ ꯃꯤꯂꯟꯗꯨ ꯐꯣꯟ ꯑꯗꯨ ꯁꯠ ꯊꯝꯃꯤ, ꯑꯗꯨꯒ ꯃꯆꯤꯟꯗ ꯇꯞꯅ ꯁꯣꯜꯂꯤ, "ꯁꯟꯙ꯭ꯌꯥ, ꯑꯩꯕꯨ ꯑꯃꯨꯛ ꯀꯥꯏꯍꯧꯕꯤꯔꯅꯨ꯫ ꯑꯩ ꯈꯥꯡꯕ ꯉꯝꯗ꯭ꯔꯦ꯫ ꯑꯩ ꯇꯨꯃꯤꯟꯅ ꯂꯩꯖꯔꯒꯦ꯫" ꯑꯟꯖꯨꯁꯨ ꯐꯃꯨꯡꯗ ꯐꯝꯗꯨꯅ ꯋꯥꯈꯜ ꯃꯋꯣꯟ ꯃꯋꯣꯟ ꯈꯜꯂꯤ꯫ ꯃꯤꯂꯟꯕꯨ ꯃꯃꯤꯠꯇ ꯁꯨꯝ ꯁꯨꯝ ꯎꯔꯛꯂꯤ꯫ ꯑꯟꯖꯨ ꯋꯥꯈꯜꯗ ꯈꯜꯂꯤ, "ꯑꯩꯁꯦ ꯃꯥꯅ ꯁꯥꯎꯔꯤꯕ ꯖꯥꯠꯂꯥ? ꯅꯠꯇ꯭ꯔꯒ ꯇꯁꯦꯡꯅ ꯃꯁꯥ ꯉꯝꯗ꯭ꯔꯕ ꯖꯥꯠꯂꯥ?" ꯑꯟꯖꯨ ꯐꯣꯟ ꯑꯗꯨ ꯄꯨꯊꯣꯛꯇꯨꯅ ꯃꯦꯁꯦꯖ ꯑꯃ ꯇꯥꯏꯞ ꯇꯧꯏ꯫ "ꯗꯥ ꯃꯤꯂꯟ, ꯑꯩ ꯍꯌꯦꯡ ꯅꯣꯏꯗ ꯂꯥꯛꯀꯦ꯫ ꯑꯃꯨꯛ ꯇꯧ ꯉꯝꯕꯤꯅꯦꯅ ꯈꯟꯗꯣꯏ ꯖꯥꯠꯂꯥ? ꯑꯗꯨꯃꯥꯏꯅꯗꯤ ꯈꯟꯕꯤꯒꯅꯨꯀꯣ꯫ ꯅꯪꯕꯨ ꯅꯨꯡꯁꯤꯕꯒꯤꯅꯦ, ꯅꯪꯕꯨ ꯎꯅꯤꯡꯕꯒꯤꯅꯦ꯫" ꯃꯤꯂꯟ ꯃꯦꯁꯦꯖ ꯑꯗꯨ ꯍꯦꯛ ꯂꯥꯛꯄꯒ ꯄꯥꯏ꯫ ꯃꯤꯂꯟꯒꯤ ꯊꯃꯣꯏꯗ ꯁꯟꯙ꯭ꯌꯥꯕꯨ ꯅꯨꯡꯁꯤꯕꯅ ꯄꯥꯊꯣꯔꯛꯂꯦ꯫ ꯊꯃꯣꯏꯒꯤ ꯃꯤꯍꯨꯟ ꯐꯥꯊꯕ ꯉꯝꯂꯛꯇ꯭ꯔꯦ꯫ ꯁꯟꯙ꯭ꯌꯥꯕꯨ ꯄꯦꯟꯅ ꯅꯨꯡꯁꯤ ꯍꯥꯏꯅꯤꯡꯂꯦ꯫ ꯃꯤꯂꯟ ꯃꯄꯤ ꯇꯞꯅ ꯇꯞꯅ ꯇꯥꯔꯛꯏ, ꯑꯗꯨꯒ ꯊꯃꯣꯏꯒꯤ ꯅꯨꯡꯁꯤꯕ ꯑꯗꯨꯕꯨ ꯐꯥꯊꯅꯕ ꯍꯣꯠꯅꯖꯔꯤ꯫ ꯃꯤꯂꯟ ꯉꯁꯤꯗꯤ ꯍꯛꯆꯥꯡꯒ ꯉꯝꯂꯛꯇꯕꯅꯦ, ꯃꯁꯥꯗꯨ ꯄꯨꯔꯥ ꯀꯩꯅꯣꯝꯃ ꯇꯧꯈ꯭ꯔꯦ꯫ ꯃꯃꯤꯠ ꯇꯟꯗꯟ ꯄꯥꯏꯕ ꯍꯧꯔꯛꯏ, ꯃꯀꯣꯛ ꯉꯥꯎꯕ ꯍꯦꯟꯖꯜꯂꯛꯏ꯫ ꯃꯤꯂꯟ ꯆꯨꯝꯅ ꯂꯦꯞꯄ ꯉꯝꯂꯛꯇ꯭ꯔꯦ, ꯇꯞꯅ ꯃꯈꯥꯗ ꯐꯝꯊꯔꯛꯏ꯫ ꯈꯨ ꯀꯨꯜꯂꯗꯨꯅ ꯃꯈꯨꯠ ꯑꯅꯤꯗꯨꯅ ꯇꯨꯗꯅꯕ ꯀꯟꯅ ꯉꯥꯛꯆꯔꯤ꯫ ꯑꯗꯨꯕꯨ ꯉꯝꯂꯛꯇ꯭ꯔꯦ꯫ ꯃꯤꯂꯟ ꯂꯩꯃꯥꯏꯗ ꯑꯗꯨꯃꯛ ꯇꯨꯊꯔꯛꯏ꯫ ꯈꯨꯗꯛꯇ ꯒ꯭ꯌꯥꯟ ꯃꯥꯡꯈ꯭ꯔꯦ꯫ ꯃꯃꯤꯠ ꯑꯗꯨ ꯇꯞꯅ ꯎꯏꯁꯤꯟꯗꯨꯅ ꯇꯥꯗꯨꯅ ꯂꯩꯈ꯭ꯔꯦ꯫ ꯉꯥꯏꯍꯥꯛ ꯂꯩꯔꯒ ꯅꯦꯟꯁꯤ ꯃꯆꯥꯕꯨ ꯆꯥꯛ ꯆꯥꯅꯕ ꯍꯥꯏꯗꯨꯅ ꯀꯧꯕ ꯂꯥꯛꯏ꯫ ꯃꯆꯥꯒꯤ ꯀꯥ ꯍꯦꯛ ꯌꯧꯕꯒ ꯃꯆꯥꯅ ꯇꯧꯔꯝꯂꯤꯕ ꯃꯇꯧ ꯑꯗꯨ ꯎꯕꯗ ꯄꯨꯔꯥ ꯇꯔꯪ ꯑꯃ ꯆꯠꯈ꯭ꯔꯦ꯫ ꯈꯨꯗꯛꯇ ꯆꯦꯟꯁꯤꯟꯗꯨꯅ ꯃꯆꯥ ꯀꯣꯟꯈꯠꯂꯤ, ꯑꯗꯨꯒ ꯃꯆꯥꯕꯨ ꯅꯣꯝꯗꯨꯅ ꯀꯧꯔꯤ, "ꯏꯃꯥꯒꯤ ꯏꯕꯨꯡꯉꯣ, ꯏꯆꯥꯅ ꯇꯧꯔꯝꯂꯤꯕꯁꯤꯕꯨ ꯀꯔꯤꯅꯣ? ꯍꯧꯒꯠꯂꯣ, ꯏꯃꯥꯒ ꯆꯥꯛ ꯆꯥꯔꯨꯔꯁꯦ, ꯍꯧꯒꯠꯂꯣ!" ꯅꯦꯟꯁꯤ ꯃꯆꯥꯕꯨ ꯆꯦꯠꯅ ꯀꯣꯟꯗꯨꯅ ꯀꯞꯆꯔꯤ꯫ ꯃꯆꯥꯒꯤ ꯀꯥꯗ ꯀꯞꯅꯕ ꯃꯈꯣꯜ ꯇꯥꯏ ꯍꯥꯏꯗꯨꯅ ꯊꯥꯅꯤꯜ ꯒꯝ ꯒꯝ ꯀꯥꯈꯠꯂꯛꯏ꯫ ꯀꯥ ꯍꯦꯛ ꯌꯧꯕꯒ ꯇꯧꯔꯝꯂꯤꯕꯗꯨ ꯎꯕꯗ ꯊꯥꯅꯤꯜꯁꯨ ꯆꯦꯟꯁꯤꯜꯂꯛꯏ, ꯑꯗꯨꯒ ꯃꯆꯥꯕꯨ ꯀꯣꯟꯖꯔꯤ꯫ ꯊꯥꯅꯤꯜꯅ ꯃꯆꯥꯕꯨ ꯈꯨꯗꯛꯇ ꯍꯣꯁꯄꯤꯇꯥꯜꯗ ꯄꯨꯈꯠꯂꯛꯏ꯫ ꯈꯨꯗꯛꯇ ꯗꯣꯛꯇꯔꯁꯤꯡꯅ ꯇ꯭ꯔꯤꯠꯃꯦꯟ ꯆꯠꯊꯔꯤ ꯃꯤꯂꯟꯕꯨ꯫ ꯃꯄꯥꯟꯗ ꯅꯦꯟꯁꯤ ꯑꯃꯗꯤ ꯊꯥꯅꯤꯜ ꯀꯟꯅ ꯀꯞꯆꯔꯤ꯫ ꯀꯔꯤꯒꯤꯁꯨ ꯀꯞꯂꯣꯏ, ꯑꯃꯠꯇ ꯄꯣꯛꯆꯕ ꯃꯆꯥꯅ ꯑꯁꯨꯝꯅ ꯇꯧꯔꯕꯗ꯫ ꯅꯦꯟꯁꯤ, "ꯃꯣꯏ ꯕꯕꯥ, ꯏꯆꯥꯒꯤ ꯃꯇꯝ ꯌꯧꯁꯤꯜꯂꯛꯂꯕ꯭ꯔꯥ?" ꯊꯥꯅꯤꯜ ꯀꯔꯤꯃꯠꯇ ꯈꯨꯝꯗꯦ, ꯇꯨꯃꯤꯟꯅ ꯃꯃꯤꯠꯇꯒꯤ ꯃꯄꯤ ꯑꯗꯨ ꯇꯞꯅ ꯆꯤꯟꯊꯔꯛꯏ꯫ ꯅꯦꯟꯁꯤꯁꯨ ꯃꯄꯨꯔꯣꯏꯕ ꯈꯨꯝꯂꯛꯇꯕ ꯑꯗꯨꯗ ꯈꯪꯂꯦ꯫ ꯅꯦꯟꯁꯤ ꯄꯦꯟꯅ ꯃꯈꯣꯜ ꯊꯣꯛꯅ ꯀꯞꯆꯔꯛꯈꯤ꯫ ꯑꯍꯤꯡꯗꯨꯃ ꯑꯁꯨꯝꯅ ꯍꯧꯈ꯭ꯔꯦ꯫ ꯅꯣꯡꯉꯥꯜꯂꯝꯗꯥꯏꯗ ꯃꯤꯂꯟ ꯒ꯭ꯌꯥꯟ ꯈꯔ ꯈꯔ ꯂꯥꯛꯏ꯫ ꯃꯪ ꯑꯣꯏ ꯀꯔꯤ ꯑꯣꯏ, ꯃꯤꯂꯟ ꯃꯨꯔꯨꯝ ꯃꯨꯔꯨꯝ ꯁꯣꯟꯅꯕ ꯃꯈꯣꯜ ꯇꯥꯔꯛꯏ꯫ ꯃꯤꯂꯟ ꯃꯃꯤꯠ ꯑꯗꯨ ꯇꯞꯅ ꯄꯥꯡꯂꯛꯏ꯫ ꯃꯁꯦꯡ ꯃꯔꯥꯡ ꯑꯣꯏꯅ ꯎꯔꯦ, ꯃꯃꯥ ꯃꯄꯥ ꯑꯃꯗꯤ ꯗꯣꯛꯇꯔ ꯋꯥꯔꯤ ꯁꯥꯟꯅꯗꯨꯅ ꯂꯩꯕꯗꯨ꯫ ꯃꯤꯂꯟ ꯃꯃꯤꯠ ꯑꯃꯨꯛ ꯁꯠ ꯎꯏꯁꯤꯜꯂꯤ꯫ ꯃꯔꯝꯗꯤ ꯁꯥꯟꯅꯔꯤꯕ ꯋꯥꯔꯤꯗꯨ ꯃꯤꯂꯟ ꯐꯖꯅ ꯇꯥꯔꯒꯦ ꯈꯜꯂꯤ꯫ ꯊꯥꯅꯤꯜ, "ꯗꯣꯛꯇꯔ, ꯏꯆꯥꯁꯤꯕꯨ?" ꯗꯣꯛꯇꯔ ꯑꯗꯨ ꯌꯥꯝꯅ ꯊꯋꯥꯏ ꯅꯨꯡꯉꯥꯏꯇꯅ ꯍꯥꯏꯔꯛꯏ, "ꯁꯥꯔ, ꯍꯟꯗꯛꯇꯤ ꯎꯄꯥꯏ ꯂꯩꯇ꯭ꯔꯦ꯫" ꯅꯦꯟꯁꯤ, "ꯀꯔꯤꯅꯣ ꯗꯣꯛꯇꯔ, ꯏꯆꯥꯕꯨ?" ꯗꯣꯛꯇꯔ, "ꯃꯦꯗꯥꯝ, ꯍꯥꯟꯅꯁꯨ ꯍꯥꯏꯖꯈ꯭ꯔꯦ, ꯃꯥꯒꯤꯁꯤ ꯍꯥꯔꯠ ꯄꯦꯁꯦꯟꯅꯤ꯫ ꯍꯧꯖꯤꯛꯇꯤ ꯁ꯭ꯇꯦꯖ D, ꯍꯥꯏꯕꯗꯤ ꯐꯥꯏꯅꯦꯜ ꯁ꯭ꯇꯦꯖꯅꯤ꯫ ꯑꯩꯈꯣꯏꯅ ꯎꯄꯥꯏ ꯂꯩꯇ꯭ꯔꯦ꯫" ꯃꯤꯂꯟ ꯄꯨꯝꯅꯃꯛ ꯇꯥꯔꯦ꯫ ꯋꯥꯔꯤꯗꯨ ꯇꯥꯕꯗ ꯃꯤꯂꯟ ꯊꯃꯣꯏꯗ ꯇꯤꯡ ꯂꯥꯎꯈ꯭ꯔꯦ꯫ ꯅꯦꯟꯁꯤ, "ꯗꯣꯛꯇꯔ, ꯏꯆꯥꯁꯤ ꯑꯩꯈꯣꯏꯒꯤ ꯅꯥꯛꯇ ꯀꯌꯥꯝ ꯀꯨꯏꯅ ꯂꯩꯈꯤꯒꯅꯤ?" ꯋꯥꯍꯪ ꯑꯗꯨꯒꯤ ꯄꯥꯎꯈꯨꯝꯗꯨ ꯃꯤꯂꯟ ꯌꯥꯝꯅ ꯈꯧꯔꯥꯡꯅ ꯉꯥꯏꯔꯝꯃꯤ꯫ ꯗꯣꯛꯇꯔ, "ꯃꯦꯝ, ꯑꯗꯨꯗꯤ ꯆꯞ ꯆꯥꯅ ꯍꯥꯏꯕ ꯉꯝꯗꯦ, ꯑꯗꯨꯕꯨ ꯌꯥꯝꯅꯃꯛ ꯁꯦꯡꯅ ꯍꯥꯏꯔꯕꯗ ꯅꯨꯃꯤꯠ 10ꯅꯤꯃꯨꯛꯇꯤ ꯂꯩꯈꯤꯕ ꯌꯥꯏ꯫" ꯄꯥꯎꯈꯨꯝꯗꯨ ꯇꯥꯕꯗ ꯊꯥꯅꯤꯜ ꯋꯥ ꯑꯃꯠꯇ ꯉꯥꯡꯈꯤꯗ꯭ꯔꯦ꯫ ꯑꯗꯨꯕꯨ ꯅꯦꯟꯁꯤꯗꯤ ꯄꯨꯔꯥꯠ ꯑꯉꯥꯎꯕꯤꯒ ꯄꯥꯡꯈꯛ ꯑꯣꯏꯈ꯭ꯔꯦ꯫ ꯅꯦꯟꯁꯤ ꯀꯞꯂꯗꯨꯅ ꯍꯥꯏꯔꯛꯏ, "ꯗꯣꯛꯇꯔ, ꯑꯩꯈꯣꯏꯒꯤ ꯂꯩꯔꯤꯕ ꯄ꯭ꯔꯣꯄꯔꯇꯤ ꯄꯨꯝꯕ ꯗꯣꯛꯇꯔꯗ ꯀꯠꯆꯒꯦ꯫ ꯏꯆꯥꯕꯨ ꯃꯇꯝ ꯈꯔꯗꯗꯤ ꯍꯤꯡꯍꯟꯕꯤꯈꯣ꯫ ꯂꯟ ꯊꯨꯝ ꯄꯨꯝꯕ ꯂꯣꯏꯅꯃꯛ ꯑꯔꯦꯝꯕꯅꯤ꯫ ꯏꯆꯥꯅ ꯄꯨꯝꯅꯃꯛꯇꯒꯤ ꯏꯍꯦꯟ ꯍꯦꯜꯂꯦ꯫ ꯏꯐꯝꯗꯒꯤ ꯏꯆꯥꯕꯨ ꯃꯨꯟꯕꯤꯒꯤꯅꯨ꯫ ꯑꯩ ꯏꯆꯥ ꯌꯥꯎꯗꯅ ꯃꯤꯀꯨꯞ ꯑꯃꯠꯇ ꯍꯤꯡꯕ ꯉꯝꯂꯣꯏꯌꯦ꯫" ꯗꯣꯛꯇꯔ ꯑꯗꯨꯅ ꯑꯃꯨꯛ ꯍꯥꯏꯔꯛꯏ, "ꯁꯣꯔꯤ ꯃꯦꯝ, ꯗꯣꯛꯇꯔ ꯑꯩꯈꯣꯏꯅ ꯃꯤꯕꯨ ꯀꯟꯕ ꯉꯝꯖꯗꯦ꯫ ꯑꯩꯈꯣꯏꯗꯤ ꯁꯨꯞꯅꯇꯒꯤ ꯃꯇꯦꯡ ꯄꯥꯡꯕ ꯈꯛꯇꯅꯦ꯫ ꯑꯩꯅ ꯍꯥꯏꯖꯅꯤꯡꯕꯗꯤ, ꯁꯤꯗ ꯂꯩꯔꯕꯁꯨ ꯀꯔꯤꯃꯠꯇ ꯀꯥꯟꯅꯔꯔꯣꯏ꯫ ꯑꯗꯨꯅ ꯌꯨꯝꯗ ꯐꯖꯅ ꯄꯣꯊꯥꯍꯟꯕꯤꯔꯣ꯫ ꯑꯩ ꯗꯤꯁꯆꯥꯔꯖ ꯏꯖꯔꯝꯂꯒꯦ꯫ ꯍꯣꯔꯦꯟ ꯒ꯭ꯌꯥꯟ ꯂꯥꯛꯄꯒ ꯑꯗꯨꯝ ꯄꯨꯕꯤꯈ꯭ꯔꯣ꯫" ꯗꯣꯛꯇꯔ ꯑꯗꯨ ꯋꯥꯍꯩꯗꯨ ꯍꯥꯏꯔꯝꯂꯒ ꯆꯠꯈ꯭ꯔꯦ꯫ ꯅꯦꯟꯁꯤ ꯑꯃꯗꯤ ꯊꯥꯅꯤꯜ ꯇꯨꯃꯤꯟꯅ ꯂꯩꯍꯧꯔꯤ꯫ ꯄꯥꯎꯗꯨ ꯇꯥꯕꯗ ꯃꯤꯂꯟ ꯉꯁꯤꯗꯤ ꯃꯥꯒꯤ ꯃꯇꯝ ꯀꯌꯥꯒꯤ ꯃꯃꯥꯡꯗꯒꯤ ꯆꯤꯡꯅꯔꯛꯂꯕ ꯄꯣꯠꯁꯛ ꯑꯃ ꯀꯣꯛꯂꯦ꯫ ꯃꯤꯂꯟ ꯂꯣꯠꯅ ꯇꯨꯃꯤꯟꯅ ꯀꯞꯂꯤ꯫ ꯃꯃꯥ ꯃꯄꯥꯒꯤ ꯃꯇꯧ ꯑꯗꯨ ꯎꯕꯗ ꯍꯦꯟꯅ ꯅꯨꯡꯉꯥꯏꯔꯝꯗꯦ꯫ "ꯏꯃꯥ, ꯕꯕꯥ, ꯑꯩꯅ ꯁꯤꯈ꯭ꯔꯒ ꯅꯣꯏ ꯑꯅꯤ ꯀꯅꯥꯒ ꯂꯩꯍꯧꯒꯅꯤ? ꯑꯍꯟ ꯑꯣꯏꯔꯕ ꯃꯇꯝꯗ ꯀꯅꯥꯅ ꯁꯦꯕꯥ ꯇꯧꯕꯤꯒꯅꯤ? ꯑꯩꯅ ꯇꯧꯒꯗꯕꯗꯣ, ꯑꯩꯗꯤ ꯄꯥꯞ ꯆꯦꯟꯕ ꯃꯄꯣꯛ ꯑꯣꯏꯅ ꯄꯣꯛꯂꯨꯕꯅ ꯃꯗꯨꯃꯗꯤ ꯉꯝꯂꯔꯣꯏ꯫ ꯑꯩꯕꯨ ꯄꯣꯛꯄꯤꯕꯒꯤ, ꯑꯉꯥꯟꯕ ꯃꯁꯛ ꯎꯍꯟꯕꯤꯕꯒꯤꯗꯤ ꯌꯥꯝꯅ ꯊꯥꯒꯠꯆꯔꯤ꯫ ꯑꯗꯨꯕꯨ ꯑꯁꯨꯝꯅ ꯄꯥꯞ ꯆꯦꯟꯕ ꯃꯄꯣꯛ ꯑꯃ ꯑꯣꯏꯅ ꯄꯣꯛꯄꯤꯔꯤꯕ ꯀꯔꯤꯒꯤꯅꯣ? ꯑꯩ ꯁꯤꯕꯒꯤꯗꯤ ꯀꯔꯤꯁꯨ ꯀꯤꯗꯦ꯫ ꯄꯣꯛꯂꯕꯗꯤ ꯁꯤꯒꯗꯕ ꯉꯥꯛꯇꯅꯤ꯫ ꯑꯗꯨꯕꯨ ꯅꯣꯏ ꯑꯅꯤꯒꯤ ꯈꯟꯕꯗꯅꯦ ꯑꯩꯅ ꯀꯞꯂꯤꯕ, ꯊꯃꯣꯏꯁꯦ ꯄꯨꯕ ꯉꯝꯗ꯭ꯔꯤꯕ꯫ ꯅꯣꯏ ꯑꯅꯤꯅ ꯑꯍꯜ ꯑꯣꯏꯔꯕ ꯃꯇꯝꯗ ꯀꯅꯥꯅ ꯅꯥꯎꯀꯣꯟꯕꯤꯒꯅꯤ? ꯃꯁꯤꯇꯅꯤ ꯑꯩꯅ ꯈꯜꯂꯤꯕ꯫" ꯃꯤꯂꯟ ꯃꯃꯤꯠꯇꯒꯤ ꯃꯄꯤ ꯇꯞꯅ ꯆꯤꯟꯊꯔꯛꯏ꯫ ꯃꯃꯥ ꯃꯄꯥꯅ ꯃꯥꯒꯤ ꯅꯥꯀꯜꯗ ꯐꯝꯗꯨꯅ ꯂꯩꯕꯅ ꯄꯤ ꯑꯗꯨ ꯎꯈꯤꯗ꯭ꯔꯥ ꯈꯟꯗꯨꯅ ꯄꯥꯈꯠꯆꯩ꯫ ꯑꯃꯨꯛꯁꯨ ꯃꯕꯨꯛꯇ ꯈꯟꯖꯩ, "ꯏꯃꯥ, ꯕꯕꯥ, ꯉꯁꯤ ꯍꯥꯏꯕ ꯅꯨꯃꯤꯠ ꯑꯁꯤꯗꯒꯤ ꯑꯩꯅ ꯍꯤꯡꯂꯤꯉꯩ ꯄꯨꯟꯁꯤ ꯃꯇꯦꯛ ꯈꯔ ꯑꯁꯤꯗ ꯅꯣꯏ ꯑꯅꯤꯕꯨ ꯋꯥꯍꯜꯂꯔꯣꯏ꯫ ꯅꯣꯏꯅ ꯑꯗꯨꯝꯅ ꯇꯧꯕꯗꯣ ꯑꯩ ꯌꯦꯡꯕ ꯉꯝꯗꯦ꯫ ꯑꯗꯨꯅ ꯑꯩ ꯐꯅ ꯋꯥꯔꯕꯁꯨ ꯑꯗꯨꯝ ꯈꯥꯡꯖꯤꯜꯂꯒꯦ꯫ ꯑꯃꯨꯛ ꯍꯟꯅ ꯋꯥꯏ ꯍꯥꯏꯈ꯭ꯔꯔꯣꯏ꯫ ꯅꯣꯏ ꯑꯅꯤꯕꯨ ꯄꯦꯜꯍꯜꯂꯝꯃꯒꯦ꯫" ꯃꯤꯂꯟ ꯇꯞꯅ ꯍꯧꯒꯠꯂꯛꯏ꯫ ꯑꯗꯨ ꯎꯕꯗ ꯃꯃꯥ ꯃꯄꯥ ꯐꯨꯛ ꯍꯧꯒꯠꯂꯛꯏ꯫ ꯅꯦꯟꯁꯤꯅ, "ꯏꯆꯥꯕꯨ ꯀꯩꯁꯨ ꯇꯧꯗ꯭ꯔꯕꯣ?" ꯊꯥꯅꯤꯜ, "ꯏꯆꯥ ꯐꯔꯦꯗꯅ, ꯏꯆꯥ ꯅꯥꯕ ꯌꯥꯗꯦ꯫" ꯃꯃꯥꯒ ꯃꯄꯥꯒꯅ ꯅꯥꯟꯕꯨ ꯅꯥꯟꯕꯤꯕꯋꯣ, ꯆꯨꯞꯄꯨ ꯆꯨꯞꯄꯤꯕꯋꯣ ꯇꯧꯕ ꯑꯗꯨꯗ ꯃꯤꯂꯟ ꯃꯕꯨꯛꯅꯤꯡ ꯅꯨꯡꯁꯤꯔꯛꯏ꯫ "ꯑꯁꯨꯛ ꯅꯨꯡꯁꯤꯕ ꯅꯣꯏꯁꯦ ꯊꯥꯗꯣꯛꯇꯨꯅ ꯆꯠꯂꯅꯤꯀꯣ ꯑꯩ꯫ ꯑꯩ ꯆꯠꯅꯤꯡꯗꯤꯌꯦ, ꯅꯣꯏꯒꯤ ꯅꯅꯥꯛꯇ ꯑꯗꯨꯝ ꯂꯩꯅꯤꯡꯉꯦ꯫ ꯅꯣꯏꯒꯤ ꯃꯤꯅꯨꯡꯁꯤ ꯃꯈꯥꯗ ꯑꯗꯨꯝ ꯂꯩꯅꯤꯡꯉꯦ꯫ ꯑꯩꯕꯨ ꯑꯃꯨꯛꯇ ꯀꯟꯕꯤꯌꯣ ꯏꯃꯥ, ꯑꯩꯕꯨ ꯑꯃꯨꯛꯇ ꯀꯟꯕꯤꯌꯣ ꯕꯕꯥ꯫" ꯃꯤꯂꯟ ꯂꯣꯠꯅ ꯀꯞꯂꯤ, ꯑꯗꯨꯕꯨ ꯑꯃꯨꯛ ꯈꯜꯂꯛꯏ, "ꯑꯩꯅ ꯍꯤꯡꯂꯤꯉꯩ ꯑꯩꯒꯤ ꯄꯤ ꯑꯁꯦ ꯅꯣꯏꯗ ꯑꯃꯨꯛ ꯍꯟꯅ ꯎꯍꯜꯂꯔꯣꯏ꯫" ꯄꯤ ꯑꯗꯨ ꯁꯠ ꯇꯩꯊꯣꯛꯏ, ꯑꯗꯨꯒ ꯄꯨꯝꯅꯃꯛ ꯂꯣꯠꯁꯤꯟꯗꯨꯅ ꯍꯥꯏꯔꯛꯏ, "ꯏꯃꯥ, ꯌꯨꯝ ꯆꯠꯂꯁꯤ, ꯑꯩ ꯀꯩꯁꯨ ꯇꯧꯗ꯭ꯔꯦ꯫" ꯅꯦꯟꯁꯤ, "ꯆꯠꯂꯗꯧꯅꯦ꯫" ꯃꯤꯂꯟ, "ꯆꯠꯂꯗꯧꯅꯦ ꯅꯠꯇꯦ, ꯆꯠꯂꯁꯦꯕ꯫ ꯍꯧꯖꯤꯛ ꯑꯩ ꯆꯥꯛꯁꯨ ꯌꯥꯝ ꯂꯥꯝꯃꯦ꯫" ꯊꯥꯅꯤꯜ, "ꯍꯥ, ꯏꯆꯥꯕꯨ ꯆꯥꯛ ꯂꯥꯝꯃꯦ ꯍꯥꯏꯕ? ꯂꯩꯔꯝꯃꯨ, ꯏꯄꯥ ꯂꯧꯔꯨꯒꯦ꯫" ꯊꯥꯅꯤꯜ ꯄ꯭ꯔꯞ ꯄ꯭ꯔꯞ ꯊꯣꯛꯈꯤ꯫ ꯃꯤꯂꯟ ꯃꯃꯥꯗ ꯑꯣꯟꯁꯤꯟꯗꯨꯅ ꯍꯥꯏꯔꯛꯏ, "ꯏꯃꯥ, ꯑꯩꯁꯦ ꯅꯥꯕ ꯄꯨꯔꯥ ꯐꯔꯦꯕꯨ, ꯀꯩꯁꯨ ꯇꯧꯗ꯭ꯔꯦ꯫" ꯅꯦꯟꯁꯤ ꯃꯆꯥꯕꯨ ꯆꯦꯠꯅ ꯀꯣꯟꯁꯤꯜꯂꯤ, ꯑꯗꯨꯒ ꯅꯥꯟꯕꯤꯔꯤ꯫ ꯑꯁꯨꯝꯅ ꯃꯤꯂꯟꯕꯨ ꯗꯣꯛꯇꯔꯅ ꯍꯥꯏꯕꯒꯤ ꯃꯇꯨꯡ ꯏꯟꯅ ꯄꯨꯊꯔꯛꯂꯦ꯫ ꯅꯣꯡꯉꯥꯜꯕꯒꯤ ꯑꯌꯨꯛꯅꯤ꯫ ꯑꯟꯖꯨ ꯉꯟꯇꯥ ꯍꯧꯒꯠꯂꯤ, ꯑꯗꯨꯒ ꯆꯥꯛ ꯊꯣꯡꯗꯣꯛꯂꯤ꯫ ꯃꯥꯒꯤ ꯀꯥꯗ ꯆꯪꯂꯛꯇꯨꯅ ꯃꯤꯂꯟꯒꯤ ꯃꯅꯥꯛꯇ ꯂꯥꯛꯅꯕ ꯂꯣꯏꯁꯤꯜꯂꯤ꯫ ꯇꯟꯖꯥꯗꯨꯗ ꯁꯨꯔꯦꯁꯀꯤ ꯀꯣꯜ ꯂꯥꯛꯏ꯫ ꯑꯟꯖꯨ ꯁꯥꯎꯅ ꯐꯣꯟ ꯑꯗꯨ ꯀꯛꯊꯠꯂꯤ꯫ ꯑꯃꯨꯛꯁꯨ ꯇꯧꯔꯛꯏ, ꯑꯃꯨꯛꯁꯨ ꯑꯗꯨꯝ ꯀꯛꯊꯠꯂꯤ꯫ ꯃꯃꯩꯊꯪꯗ ꯕ꯭ꯂꯦꯛ ꯂꯤꯁꯇ ꯊꯝꯖꯤꯟꯈ꯭ꯔꯦ꯫ ꯒꯣꯕꯤꯟꯗꯁꯨ ꯑꯗꯨ ꯃꯉꯥꯏ ꯆꯞ ꯃꯥꯟꯅꯅ ꯇꯧꯔꯤ, ꯕ꯭ꯂꯦꯛ ꯂꯤꯁꯇ ꯂꯣꯏꯅ ꯍꯥꯞꯈ꯭ꯔꯦ꯫ ꯀꯣꯜ ꯇꯧꯔꯕꯁꯨ ꯆꯠꯇ꯭ꯔꯦ ꯑꯝꯇ꯫ ꯕꯤꯀꯥꯁꯇꯤ ꯃꯥꯒꯤ ꯗ꯭ꯔꯒ ꯐꯥꯕꯒꯤ ꯀꯟꯅ ꯆꯦꯟꯅꯔꯤ꯫ ꯑꯟꯖꯨꯕꯨ ꯉꯥꯏꯍꯥꯛꯇ ꯐꯥꯎꯕ ꯅꯤꯡꯁꯤꯡꯉꯛꯇ꯭ꯔꯦ꯫ ꯑꯟꯖꯨ ꯃꯆꯤꯟꯗ ꯁꯣꯜꯂꯤ, "ꯅꯣꯏꯗꯒꯤꯗꯤ ꯗꯥ ꯃꯤꯂꯟꯅ ꯌꯥꯝ ꯍꯦꯜꯂꯤ ꯐꯕ꯫ ꯍꯧꯖꯤꯛꯇꯤ ꯑꯩꯒꯤ ꯊꯃꯣꯏꯗ ꯃꯥ ꯈꯛꯇꯅꯤ ꯂꯥꯠꯂꯤꯕ꯫ ꯅꯣꯏ ꯑꯝꯇ ꯅꯨꯡꯁꯤꯗꯦ꯫ ꯑꯩꯅ ꯍꯧꯖꯤꯛ ꯆꯠꯂꯤꯁꯦ ꯗꯥ ꯃꯤꯂꯟꯗ ꯆꯦꯟꯕ ꯆꯠꯂꯤꯅꯦ ꯈꯪꯕ꯭ꯔꯥ? ꯑꯩꯗꯤ ꯃꯥꯒꯤ ꯃꯅꯥꯛꯇ ꯄꯨꯟꯁꯤ ꯆꯨꯞꯄ ꯂꯩꯔꯅꯤ꯫ ꯅꯣꯏ ꯆꯥꯛ ꯆꯥꯍꯧꯋꯣ꯫" ꯑꯟꯖꯨ ꯃꯆꯤꯟꯅ ꯁꯣꯜꯂꯗꯨꯅ ꯅꯣꯛꯐꯦꯠ ꯇꯧꯖꯔꯤ꯫ "ꯗꯥ ꯃꯤꯂꯟ ꯅꯨꯡꯁꯤꯕ, ꯑꯩꯕꯨ ꯄꯨꯟꯁꯤꯒꯤ ꯅꯨꯡꯁꯤꯕꯤꯌꯨꯀꯣ꯫ ꯉꯁꯤꯗꯒꯤꯗꯤ ꯅꯪꯅ ꯍꯥꯏꯕ ꯄꯨꯝꯕ ꯌꯥꯔꯅꯤ꯫ ꯑꯩꯕꯨ ꯄꯨꯗꯨꯅ ꯆꯠꯀꯦ ꯍꯥꯏꯔꯕꯁꯨ ꯌꯥꯔꯅꯤ꯫" "ꯑꯁ, ꯑꯗꯨꯅ ꯑꯗꯨꯝ ꯐꯔꯦꯗ, ꯅꯅꯥꯛꯇ ꯂꯦꯡꯗꯅ ꯂꯩꯖꯅꯕ꯫" "ꯅꯪꯒꯤ ꯅꯔꯟꯗ ꯅꯠꯇꯦ ꯑꯩꯅ ꯉꯥꯎꯔꯤꯕꯁꯦ, ꯅꯪꯒꯤ ꯅꯒꯨꯟꯗꯨꯗꯅꯦ꯫" ꯑꯟꯖꯨ ꯑꯁꯨꯝꯅ ꯌꯥꯝꯅ ꯅꯤꯡꯊꯤꯖꯅ ꯁꯦꯠ ꯆꯥꯗꯨꯅ ꯃꯤꯂꯟꯒꯤ ꯌꯨꯝ ꯇꯝꯅ ꯂꯥꯛꯂꯝꯃꯤ꯫ ꯁꯣꯝꯗ ꯃꯤꯂꯟꯗꯤ ꯐꯃꯨꯡꯗ ꯀꯞꯇꯨꯅ ꯂꯩꯔꯤ꯫ ꯃꯃꯥ ꯃꯄꯥꯕꯨ ꯀꯔꯝꯅ ꯍꯨꯟꯗꯣꯛꯇꯨꯅ ꯆꯠꯀꯅꯤ? ꯑꯁꯤꯇ ꯈꯜꯂꯤꯉꯩ ꯆꯩꯔꯛꯁꯤꯗ ꯁꯟꯙ꯭ꯌꯥꯕꯨ ꯑꯃꯨꯛ ꯅꯤꯡꯁꯤꯡꯂꯛꯏ꯫ "ꯁꯟꯙ꯭ꯌꯥ, ꯑꯩꯅ ꯍꯤꯡꯒꯗꯕꯁꯦ ꯅꯨꯃꯤꯠ 10ꯅꯤ ꯈꯛꯇ ꯉꯥꯏꯔꯦ꯫ ꯑꯋꯥꯕ ꯆꯩꯔꯛꯁꯤꯗ ꯅꯪꯕꯨ ꯑꯃꯨꯛ ꯅꯤꯡꯁꯤꯡꯂꯤ꯫ ꯅꯪꯕꯨꯁꯨ ꯌꯥꯝꯅ ꯅꯨꯡꯁꯤ꯫ ꯄꯨꯟꯁꯤ ꯆꯨꯞꯄ ꯏꯅꯥꯛꯇ ꯂꯦꯡꯗꯅ ꯊꯝꯖꯒꯦ ꯈꯟꯗꯨꯅ ꯅꯨꯡꯁꯤꯈꯤꯕꯅꯤ꯫ ꯑꯁꯨꯝꯅ ꯇꯧꯅꯤ ꯈꯪꯂꯝꯂꯗꯤ ꯅꯨꯡꯁꯤꯔꯝꯂꯣꯏ꯫ ꯑꯩꯒꯤ ꯏꯃꯥ ꯕꯕꯥꯗꯤ ꯑꯩꯅ ꯆꯠꯈ꯭ꯔꯕꯁꯨ ꯃꯤꯒꯤꯗꯤ ꯑꯣꯏꯔꯔꯣꯏ, ꯑꯩꯒꯤ ꯑꯗꯨꯝ ꯂꯦꯡꯗꯅ ꯑꯣꯏꯒꯅꯤ꯫ ꯑꯗꯨꯕꯨ ꯅꯪꯗꯤ ꯃꯤꯒꯤ ꯑꯣꯏꯈꯤꯅꯤꯀꯣ꯫ ꯑꯣꯏꯖꯁꯅꯨ, ꯀꯩꯁꯨ ꯀꯥꯏꯗꯦ꯫ ꯐꯪꯂꯔꯣꯏꯗꯧꯕ ꯑꯩꯅ ꯀꯔꯤꯒꯤ ꯑꯃꯨꯛ ꯅꯪꯕꯨ ꯈꯝꯕꯜꯂꯤꯕ? ꯁꯟꯙ꯭ꯌꯥ, ꯅꯪꯕꯨ ꯀꯥꯎꯊꯣꯛꯂꯒꯦ ꯈꯜꯂꯤ, ꯍꯦꯛꯇ ꯉꯝꯗꯦ, ꯍꯦꯟꯅ ꯑꯗꯨꯝ ꯅꯤꯡꯁꯤꯡꯂꯛꯑꯦ꯫ ꯀꯔꯤ ꯅꯨꯡꯒꯤ ꯅꯪꯕꯨ ꯊꯦꯡꯅꯔꯨꯕ? ꯑꯩꯕꯨ ꯑꯁꯨꯛ ꯋꯥꯍꯜꯂꯤꯕ? ꯏꯃꯥ ꯕꯕꯥꯒꯤꯕꯨ ꯈꯟꯒꯗ꯭ꯔꯥ? ꯅꯨꯡꯁꯤꯔꯨꯕ ꯀꯧꯕꯅꯤꯅ ꯅꯪꯒꯤꯕꯨ ꯈꯟꯒꯗ꯭ꯔꯥ? ꯑꯩ ꯇꯧꯐꯝ ꯈꯪꯗ꯭ꯔꯦ, ꯌꯥꯝꯅ ꯋꯥꯔꯦ꯫ ꯁꯟꯙ꯭ꯌꯥ, ꯄꯨꯝꯅꯃꯛ ꯑꯣꯏꯗꯨꯅꯁꯨ ꯃꯩꯔꯤꯅ ꯏꯁꯥꯗ ꯆꯨꯗ꯭ꯔꯤꯈꯩ, ꯇꯥꯡꯒꯣꯏ ꯑꯣꯟꯗ꯭ꯔꯤꯈꯩ ꯅꯪꯕꯨꯗꯤ ꯀꯥꯎꯔꯔꯣꯏ, ꯑꯗꯨꯝ ꯅꯨꯡꯁꯤꯈꯤꯅꯤꯌꯦ꯫" ꯑꯟꯖꯨ ꯃꯤꯂꯟꯒꯤ ꯃꯅꯥꯛ ꯇꯝꯅ ꯂꯥꯛꯏ꯫ ꯑꯗꯨꯕꯨ ꯒꯥꯔꯤ ꯑꯗꯨ ꯈꯪꯈꯥꯝ ꯈꯥꯝꯃꯤ꯫ ꯑꯗꯨꯒ ꯅꯤꯡꯁꯤꯡꯂꯛꯏ ꯑꯍꯥꯟꯕ ꯃꯤꯂꯟꯒ ꯊꯦꯡꯅꯈꯤꯕ ꯅꯨꯃꯤꯠ ꯑꯗꯨ꯫ ꯃꯤꯂꯟꯒꯤ ꯕꯣꯗꯤꯒꯥꯔꯗ ꯑꯃꯅ ꯄꯦꯛ ꯐꯖꯅ ꯇꯧꯕ ꯒꯤꯐ ꯑꯃ ꯄꯤꯈꯤꯕꯗꯨ꯫ ꯑꯟꯖꯨ ꯄꯣꯠꯁꯛ ꯑꯗꯨ ꯑꯃꯨꯛꯇ ꯌꯦꯡꯂꯨꯗꯦ, ꯑꯗꯨꯕꯨ ꯉꯁꯤꯗꯤ ꯌꯦꯡꯅꯤꯡꯕ ꯄꯣꯛꯂꯛꯏ꯫ ꯑꯟꯖꯨ ꯒꯥꯔꯤ ꯑꯗꯨ ꯃꯃꯥꯏ ꯂꯩꯗꯨꯅ ꯃꯌꯨꯝꯗ ꯑꯃꯨꯛ ꯍꯜꯂꯛꯏ, ꯑꯗꯨꯒ ꯃꯥꯒꯤ ꯀꯥ ꯇꯝꯅ ꯆꯪꯂꯛꯏ꯫ ꯃꯥꯒꯤ ꯀꯥꯗ ꯂꯩꯔꯤꯕ ꯎꯄꯨ ꯑꯗꯨ ꯍꯥꯡꯗꯣꯛꯏ꯫ ꯎꯔꯦ, ꯐꯖꯅ ꯄꯦꯛ ꯇꯧꯔꯕ ꯒꯤꯐ ꯑꯗꯨ꯫ ꯑꯟꯖꯨ ꯒꯤꯐ ꯄꯦꯛ ꯑꯗꯨ ꯄꯥꯏꯈꯠꯇꯨꯅ ꯌꯦꯡꯉꯤ, ꯑꯗꯨꯒ ꯃꯥꯒꯤ ꯐꯃꯨꯡꯗ ꯇꯞꯅ ꯂꯥꯛꯏ꯫ ꯑꯟꯖꯨ ꯐꯝꯊꯗꯨꯅ ꯒꯤꯐ ꯑꯗꯨ ꯍꯥꯡꯗꯣꯛꯏ꯫ ꯌꯥꯝꯅ ꯐꯖꯕ, ꯍꯦꯛ ꯌꯦꯡꯕꯗ ꯄꯨꯛꯅꯤꯡ ꯍꯨꯅ ꯅꯤꯡꯊꯤꯖꯕ ꯈꯨꯗꯣꯞ ꯑꯃ ꯌꯥꯎꯔꯝꯃꯤ꯫ ꯑꯟꯖꯨ ꯈꯨꯗꯣꯞ ꯑꯗꯨ ꯄꯥꯏꯈꯠꯇꯨꯅ ꯅꯣꯛꯐꯦꯠ ꯇꯧꯖꯔꯤ, ꯑꯗꯨꯒ ꯃꯥꯒꯤ ꯃꯈꯨꯠꯁꯤꯡ ꯑꯗꯨꯗ ꯊꯤꯟꯖꯤꯟ ꯊꯤꯟꯖꯤꯟꯗꯨꯅ ꯑꯆꯥꯕ ꯃꯈꯨꯠ ꯌꯦꯡꯂꯤ꯫ ꯂꯦꯞꯀꯤ ꯔꯤꯡ ꯐꯤꯡꯒꯔ ꯑꯗꯨꯗ ꯆꯞ ꯆꯥꯅꯔꯝꯃꯤ꯫ ꯑꯟꯖꯨ, "ꯏꯁ, ꯈꯨꯗꯣꯞꯀꯤ ꯅꯥꯞꯇꯤ ꯐꯖꯅ ꯈꯪꯉꯤꯅꯦ꯫" ꯅꯣꯛꯐꯦꯠ ꯇꯧꯖꯔꯤ꯫ ꯑꯃꯨꯛ ꯃꯈꯥꯗ ꯌꯦꯡꯊꯔꯛꯏ꯫ ꯆꯤꯊꯤ ꯑꯃ ꯌꯥꯎꯔꯝꯃꯤ꯫ "ꯁꯟꯙ꯭ꯌꯥ, ꯃꯤꯡꯗꯤ ꯌꯥꯝꯅ ꯐꯖꯩ, ꯁꯛꯀ ꯌꯥꯝꯅ ꯆꯥꯟꯅꯩ꯫ ꯁꯨꯝ ꯆꯝꯅ ꯄꯤꯕꯅꯤꯀꯣ, ꯑꯃꯨꯛ ꯁꯛ ꯈꯪꯗꯦꯅ ꯂꯪꯊꯣꯛꯈꯤꯅꯤ꯫" ꯑꯟꯖꯨ ꯆꯤꯊꯤꯗꯨ ꯄꯥꯔꯒ ꯀꯟꯅ ꯅꯣꯛꯊꯣꯔꯛꯏ꯫ "ꯑꯁ, ꯐꯥꯒꯤꯒꯥꯇꯤ ꯌꯥꯝꯅ ꯍꯩꯔꯤꯌꯦ꯫" "ꯗꯥ ꯃꯤꯂꯟ, ꯅꯪꯒꯤ ꯅꯒꯨꯟꯁꯦ ꯅꯣꯡꯃ ꯅꯣꯡꯃꯒꯤ ꯑꯁꯨꯝ ꯑꯁꯨꯝ ꯍꯦꯜꯂꯛꯂꯤ꯫ ꯁꯤꯡꯊꯥꯕꯒꯤ ꯂꯣꯏꯕ ꯅꯥꯏꯔꯔꯣꯏ꯫ ꯑꯃꯃꯝꯇ ꯑꯣꯏꯅ ꯊꯤꯕꯗ ꯌꯥꯝꯅ ꯇꯣꯉꯥꯟꯅ ꯆꯣꯡꯊꯣꯔꯛꯑꯦ ꯅꯪꯒꯤ ꯅꯒꯨꯟꯁꯤꯡꯁꯦ꯫" ꯑꯟꯖꯨ ꯑꯃꯨꯛ ꯒꯥꯔꯤ ꯑꯗꯨ ꯊꯧꯗꯨꯅ ꯃꯤꯂꯟꯒꯤ ꯃꯅꯥꯛꯇ ꯂꯥꯛꯏ꯫ ꯑꯟꯖꯨ ꯃꯤꯂꯟꯒꯤ ꯊꯣꯡꯒꯥꯟꯗ ꯂꯦꯞꯇꯨꯅ ꯂꯩ꯫ ꯍꯦꯛ ꯆꯪꯕꯁꯨ ꯏꯀꯥꯏ꯫ ꯃꯤꯂꯟ ꯂꯩꯕꯥꯛ ꯃꯤꯌꯥꯝꯅ ꯁꯛꯈꯪꯕ ꯃꯤꯁꯛꯅꯤꯅ ꯍꯦꯛ ꯍꯪꯕꯗ ꯑꯗꯨꯝ ꯈꯪꯉꯤ ꯃꯥꯒꯤ ꯌꯨꯝ꯫ ꯆꯪꯁꯤꯔꯥ ꯆꯪꯒꯨꯝꯁꯤꯔꯥ ꯈꯜꯂꯤ꯫ ꯑꯟꯖꯨ ꯐꯣꯟ ꯑꯗꯨ ꯄꯨꯊꯣꯛꯇꯨꯅ ꯃꯤꯂꯟꯗ ꯀꯣꯜ ꯇꯧꯔꯛꯏ꯫ ꯃꯤꯂꯟꯁꯨ ꯐꯃꯨꯡꯗ ꯍꯤꯞꯇꯨꯅ ꯁꯟꯙ꯭ꯌꯥꯒ ꯑꯍꯥꯟꯕ ꯊꯦꯡꯅꯕꯗ CCTVꯗꯒꯤ ꯂꯧꯊꯣꯛꯇꯨꯅ ꯃꯥꯒꯤ ꯐꯣꯟꯗ ꯁꯦꯚ ꯇꯧꯈꯤꯕ ꯐꯣꯇꯣ ꯑꯗꯨ ꯌꯦꯡꯗꯨꯅ ꯀꯞꯆꯔꯤ꯫ "ꯁꯟꯙ꯭ꯌꯥ, ꯅꯪꯁꯦ ꯌꯦꯡꯂꯤ ꯃꯈꯩ ꯄꯦꯟꯕ ꯅꯥꯏꯗꯦꯀꯣ꯫ ꯑꯋꯥꯠꯄ ꯑꯃꯠꯇ ꯂꯩꯇꯦ꯫ ꯑꯁꯨꯛ ꯐꯖꯕꯤ ꯅꯪꯒꯤ ꯊꯃꯣꯏꯗ ꯑꯩꯕꯨ ꯂꯥꯠꯄ ꯉꯝꯍꯟꯗꯕꯁꯦ ꯑꯩꯒꯤ ꯈ꯭ꯋꯥꯏꯗꯒꯤ ꯑꯐꯕ ꯈꯣꯡꯊꯥꯡꯅꯤ꯫ ꯁꯟꯙ꯭ꯌꯥ, ꯑꯩꯅ ꯅꯪꯕꯨ ꯅꯨꯡꯁꯤꯔꯕꯁꯨ ꯅꯪꯗꯤ ꯑꯩꯕꯨ ꯅꯨꯡꯁꯤꯒꯅꯨꯀꯣ꯫" ꯇꯟꯖꯥꯗꯨꯗ ꯁꯟꯙ꯭ꯌꯥꯒꯤ ꯐꯣꯟ ꯂꯥꯛꯏ꯫ ꯃꯤꯂꯟ ꯐꯣꯟ ꯑꯗꯨ ꯄꯥꯏꯈꯠꯂꯤ꯫ "ꯍꯜꯂꯣ꯫" ꯑꯟꯖꯨ, "ꯗꯥ ꯃꯤꯂꯟ꯫" ꯃꯤꯂꯟ, "ꯁꯟꯙ꯭ꯌꯥ, ꯀꯩ ꯂꯩꯔꯒꯦ?" ꯑꯟꯖꯨ, "ꯑꯩ ꯅꯣꯏ ꯊꯣꯡꯒꯥꯟꯗ ꯂꯩꯔꯤꯌꯦ꯫" ꯃꯤꯂꯟ ꯉꯛꯅ, "ꯍꯥ, ꯀꯩꯗꯧꯔꯤꯕ?" ꯑꯟꯖꯨ, "ꯗꯥ ꯃꯤꯂꯟ ꯂꯨꯝꯕ ꯂꯥꯛꯏꯕ, ꯊꯣꯛꯂꯛꯑꯣ꯫" ꯃꯤꯂꯟ ꯏꯑꯥ ꯏꯑꯥ ꯇꯧꯗꯨꯅ ꯂꯩ꯫ ꯑꯟꯖꯨ, "ꯑꯁ, ꯁꯠ ꯊꯣꯛꯂꯛꯑꯣ ꯍꯣꯏ, ꯅꯠꯇ꯭ꯔꯗꯤ ꯑꯩ ꯆꯪꯉꯛꯁꯅꯤꯀꯣ꯫" ꯃꯤꯂꯟ, "ꯊꯣꯛꯂꯛꯀꯦ, ꯂꯩꯔꯝꯃꯣ꯫" ꯃꯤꯂꯟ ꯁꯦꯠꯂꯝꯂꯤꯕ ꯗ꯭ꯔꯦꯁ ꯑꯗꯨ ꯑꯗꯨꯝ ꯁꯦꯠꯇꯨꯅ ꯌꯥꯝ ꯆꯝꯅ ꯊꯣꯛꯂꯛꯏ꯫ ꯒꯦꯠ ꯍꯥꯡꯗꯣꯛꯄꯗ ꯁꯟꯙ꯭ꯌꯥ ꯂꯦꯞꯇꯨꯅ ꯂꯩꯔꯝꯃꯤ꯫ ꯃꯤꯂꯟ ꯁꯟꯙ꯭ꯌꯥꯕꯨ ꯎꯕꯗ ꯑꯗꯨꯛꯀꯤ ꯃꯇꯤꯛ ꯅꯨꯡꯉꯥꯏꯖꯩ꯫ ꯑꯍꯥꯟꯕ ꯊꯦꯡꯅꯈꯤꯕ ꯅꯨꯃꯤꯠꯇꯨꯗꯒꯤ ꯉꯁꯤ ꯎꯅꯔꯤꯕꯁꯤꯅ ꯑꯍꯥꯟꯕꯅꯤ꯫ ꯃꯤꯂꯟꯅ ꯇꯨꯃꯤꯟꯅ ꯂꯦꯞꯇꯨꯅ ꯁꯟꯙ꯭ꯌꯥꯕꯨ ꯃꯨꯟꯅ ꯌꯦꯡꯗꯨꯅ ꯂꯩꯔꯤꯉꯩ ꯇꯟꯖꯥꯗꯨꯗ ꯁꯟꯙ꯭ꯌꯥ ꯇꯞꯅ ꯆꯪꯂꯛꯇꯨꯅ ꯃꯥꯒꯤ ꯃꯥꯡꯗ ꯂꯦꯞꯂꯔꯦ꯫ ꯁꯟꯙ꯭ꯌꯥ, ꯀꯩꯗꯧꯔꯒꯦ?" ꯃꯤꯂꯟ, "ꯍꯥ, ꯀꯩꯁꯨ ꯇꯧꯗꯦ꯫" ꯁꯟꯙ꯭ꯌꯥ, "ꯑꯌꯨꯛꯀꯤ ꯀꯔꯤꯝꯇ ꯆꯥꯔꯛꯇ꯭ꯔꯤꯌꯦ, ꯀꯩꯅꯣꯝꯇ ꯆꯥꯔꯨꯁꯤ ꯂꯥꯛꯑꯣ꯫" ꯃꯤꯂꯟ ꯆꯠꯇꯤ ꯆꯠꯅꯤꯡꯗ꯭ꯔꯦ꯫ ꯍꯧꯖꯤꯛꯀꯥꯟꯁꯤ ꯃꯤꯂꯟ ꯃꯃꯥ ꯃꯄꯥꯒꯤ ꯅꯥꯛꯇꯒꯤ ꯁꯨꯡꯍꯦꯟ ꯍꯦꯟꯗꯣꯛꯅꯤꯡꯗꯦ꯫ ꯃꯔꯝꯗꯤ ꯄꯨꯟꯁꯤꯒꯤ ꯑꯣꯏꯅ ꯎꯕ ꯐꯪꯂꯔꯣꯏ ꯈꯟꯕꯗ꯫ ꯑꯗꯨꯕꯨ ꯃꯥꯒꯤ ꯅꯨꯡꯁꯤꯖꯕꯤ ꯁꯟꯙ꯭ꯌꯥꯅ ꯀꯔꯤꯝꯇ ꯆꯥꯗ꯭ꯔꯤ ꯍꯥꯏꯔꯛꯄꯗꯨꯗ ꯂꯩꯕ ꯉꯝꯂꯛꯇ꯭ꯔꯦ꯫ "ꯍꯣꯏ, ꯂꯩꯔꯝꯃꯣ, ꯑꯩ ꯗ꯭ꯔꯦꯁ ꯍꯣꯡꯂꯨꯈꯤꯒꯦ꯫" ꯑꯁꯤ ꯍꯥꯏꯔꯝꯂꯒ ꯆꯪꯒꯦ ꯇꯧꯏ꯫ ꯁꯟꯙ꯭ꯌꯥꯅ ꯈꯨꯗꯥꯡ ꯑꯗꯨ ꯇꯥꯞ ꯐꯥꯏ꯫ "ꯉꯥꯏꯈꯨꯋꯣ, ꯑꯗꯨꯃꯥꯏꯅ ꯑꯗꯨꯝ ꯆꯠꯂꯁꯨ ꯌꯥꯔꯦ꯫" ꯃꯤꯂꯟ, "ꯌꯥꯔꯣꯏꯍꯦ, ꯁꯨꯃꯥꯏꯅ ꯆꯠꯄꯗꯤ ꯅꯪ ꯃꯤ ꯃꯃꯥꯡꯗ ꯏꯀꯥꯏꯖꯗ꯭ꯔꯣ? ꯑꯗꯨꯒ ꯒꯥꯔꯤꯁꯨ ꯂꯧꯊꯣꯔꯛꯀꯦ꯫" ꯑꯟꯖꯨ ꯇꯞꯅ ꯃꯣꯃꯣꯟ ꯃꯤꯅꯣꯛ ꯑꯃꯒ ꯂꯣꯏꯅꯅ ꯅꯨꯡꯁꯤꯅ ꯍꯥꯏꯔꯛꯏ, "ꯌꯥꯔꯦ, ꯑꯩꯒꯤ ꯒꯥꯔꯤꯁꯤꯗ ꯄꯨꯟꯅ ꯆꯠꯂꯁꯦ꯫ ꯅꯪꯅ ꯊꯧꯔꯒ ꯑꯩꯅ ꯇꯨꯡꯗ ꯇꯣꯡꯂꯒ ꯂꯥꯛꯑꯣ, ꯆꯠꯂꯁꯦ꯫" ꯃꯤꯂꯟꯁꯨ ꯈꯜꯂꯤ, "ꯑꯩꯒꯤ ꯄꯨꯟꯁꯤꯅ ꯑꯃꯨꯛ ꯍꯟꯅ ꯑꯁꯨꯝꯅ ꯅꯪꯒ ꯆꯠꯃꯤꯟꯅꯕ ꯐꯪꯂꯔꯣꯏ꯫" ꯃꯤꯂꯟꯁꯨ ꯃꯁꯥꯅ ꯌꯥꯗꯨꯅ ꯃꯈꯣꯏ ꯑꯅꯤ ꯂꯥꯛꯃꯤꯟꯅꯔꯦ꯫ ꯃꯤꯂꯟꯅ ꯒꯥꯔꯤ ꯑꯗꯨ ꯊꯧꯗꯨꯅ ꯂꯥꯛꯏ꯫ ꯁꯟꯙ꯭ꯌꯥꯅ ꯇꯨꯡꯗ ꯇꯣꯡꯂꯤ꯫ ꯁꯟꯙ꯭ꯌꯥ ꯉꯁꯤꯗꯤ ꯌꯥꯝꯅ ꯅꯨꯡꯉꯥꯏꯖꯕ ꯃꯤꯀꯨꯞ ꯑꯃ ꯑꯣꯏꯈ꯭ꯔꯦ꯫ ꯑꯁꯨꯛ ꯅꯨꯡꯉꯥꯏꯕ ꯃꯤꯀꯨꯞꯁꯤ ꯑꯃꯨꯛ ꯍꯟꯅ ꯐꯪꯗ꯭ꯔꯤ ꯃꯥꯒꯤ ꯄꯨꯟꯁꯤꯗ꯫ ꯁꯟꯙ꯭ꯌꯥꯅ ꯒꯥꯔꯤ ꯊꯧꯔꯤꯕ ꯃꯤꯂꯟꯕꯨ ꯇꯨꯡꯗꯒꯤ ꯇꯞꯅ ꯃꯈꯨꯠ ꯌꯦꯠꯇꯨꯅ ꯍꯥꯏꯐꯦꯠ ꯀꯣꯜꯂꯛꯏ꯫ ꯑꯟꯖꯨ ꯏꯀꯥꯏꯕꯗꯤ ꯏꯀꯥꯏꯔꯕꯅꯤ, ꯑꯗꯨꯕꯨ ꯅꯨꯡꯁꯤꯕ ꯍꯦꯟꯃꯟꯈꯤꯕꯅ ꯄꯨꯝꯅꯃꯛ ꯀꯔꯤꯁꯨ ꯈꯜꯂꯨꯗ꯭ꯔꯦ꯫ ꯃꯤꯂꯟꯁꯨ ꯑꯗꯨ ꯃꯉꯥꯏ, ꯁꯟꯙ꯭ꯌꯥꯅ ꯀꯣꯜꯂꯛꯄꯗꯨꯗ ꯃꯁꯥꯗꯨ ꯄꯨꯔꯥ ꯇꯩꯔꯪ ꯑꯃꯗ ꯂꯩꯈ꯭ꯔꯦ꯫ ꯑꯗꯨꯕꯨ ꯃꯥꯒꯤ ꯋꯥꯈꯜ ꯄꯨꯝꯕ ꯐꯥꯊꯗꯨꯅ ꯇꯞꯅ ꯍꯥꯏꯔꯛꯏ, "ꯁꯟꯙ꯭ꯌꯥ, ꯃꯤꯅ ꯎꯔꯒ ꯐꯖꯗꯦ꯫ ꯀꯣꯜꯂꯤꯁꯦ ꯑꯝꯇ ꯊꯥꯗꯣꯛꯑꯣ꯫" ꯑꯟꯖꯨ, "ꯇꯥꯍꯧꯒꯗ꯭ꯔꯥꯅ ꯀꯤꯖꯕꯒꯤ ꯇꯧꯕꯅꯦ꯫" ꯃꯤꯂꯟ ꯇꯨꯃꯤꯟꯅ ꯂꯩꯈ꯭ꯔꯦ꯫ ꯑꯟꯖꯨ, "ꯌꯥꯝ ꯀꯤꯔꯕꯣ? ꯅꯠꯇ꯭ꯔꯒ ꯅꯣꯏꯒꯤ ꯁꯥꯏꯅ ꯎꯅꯤꯅ ꯄꯥꯈꯠꯂꯤꯔꯣ?" ꯃꯤꯂꯟ, "ꯋꯥꯆꯣꯏ ꯉꯥꯡꯒꯅꯨꯀꯣ, ꯇꯨꯃꯤꯟꯅ ꯇꯣꯡꯉꯨ꯫" ꯑꯟꯖꯨ ꯍꯨꯝ ꯍꯥꯏꯔꯒ ꯄꯩꯊꯣꯛꯇꯨꯅ ꯂꯩꯈ꯭ꯔꯦ꯫ ꯑꯄꯪꯁꯤꯗꯤ ꯃꯤꯅ ꯅꯨꯡꯁꯤꯗꯅ ꯇꯧꯔꯒ ꯃꯥꯅ ꯀꯔꯤꯝꯇꯒ ꯈꯪꯗꯦꯃꯤ꯫ ꯃꯤꯂꯟꯁꯨ ꯈꯪꯉꯤ, ꯁꯟꯙ꯭ꯌꯥꯅ ꯇꯧꯔꯤꯕ ꯑꯗꯨ ꯄꯨꯝꯅꯃꯛ ꯈꯪꯁꯤꯟꯅꯗꯅ ꯑꯗꯨꯃꯛ ꯂꯩꯔꯤꯕꯅꯤ꯫ ꯁꯟꯙ꯭ꯌꯥ, ꯑꯩꯅ ꯅꯪꯕꯨ ꯀꯌꯥꯗ ꯅꯨꯡꯁꯤ ꯍꯥꯏꯕꯁꯦ ꯏꯁꯣꯔ ꯃꯥꯅꯗꯤ ꯈꯪꯒꯅꯤ꯫ ꯀꯔꯤꯒꯨꯝꯕ ꯃꯍꯧꯁꯥ ꯑꯣꯏꯔꯕ ꯑꯩꯅ ꯅꯪꯕꯨ ꯄꯨꯗꯨꯅ ꯆꯠꯄ ꯉꯝꯒꯅꯤ, ꯑꯗꯨꯕꯨ ꯑꯩ ꯄꯥꯡꯒꯜ ꯊꯣꯛꯄ ꯉꯝꯗ꯭ꯔꯦ꯫ ꯑꯁꯨꯝꯅ ꯐꯥꯁ ꯐꯨꯗ ꯑꯃꯗ ꯆꯪꯂꯛꯇꯨꯅ ꯑꯅꯤꯗꯨ ꯐꯝꯂꯤ꯫ ꯑꯟꯖꯨꯅ, "ꯗꯥ ꯃꯤꯂꯟ, ꯁꯤ ꯐꯖꯕ꯭ꯔꯣ?" ꯃꯤꯂꯟꯅ ꯄꯤꯔꯛꯄ ꯈꯨꯗꯣꯞ ꯑꯗꯨ ꯎꯠꯂꯤ꯫ ꯃꯤꯂꯟ, "ꯐꯖꯩ, ꯌꯥꯝ ꯄꯛꯆꯩ꯫" ꯑꯟꯖꯨ, "ꯑꯗꯨꯅꯦ, ꯈꯟꯕ ꯌꯥꯝ ꯍꯩꯌꯦ꯫" ꯃꯤꯂꯟ ꯈꯨꯝꯗꯦ, ꯇꯨꯃꯤꯟꯅ ꯑꯗꯨꯃꯛ ꯂꯩ꯫ ꯑꯟꯖꯨ ꯃꯃꯤꯠ ꯑꯗꯨ ꯇꯞꯅ ꯃꯤꯂꯟꯗ ꯌꯦꯡꯂꯛꯏ, ꯑꯗꯨꯒ ꯇꯞꯅ ꯍꯥꯏꯔꯛꯏ, "ꯑꯩ ꯅꯨꯡꯁꯤꯕ꯭ꯔꯣ?" ꯃꯤꯂꯟ ꯇꯥꯕꯗꯤ ꯇꯥꯏ, ꯑꯗꯨꯕꯨ ꯇꯥꯁꯤꯟꯅꯗꯅ ꯑꯗꯨꯃꯛ ꯇꯨꯃꯤꯟꯅ ꯂꯩ꯫ ꯑꯟꯖꯨ, "ꯑꯥꯏ, ꯇꯥꯁꯤꯟꯅꯗꯤꯌꯦ꯫ ꯍꯣꯏ, ꯇꯥꯕ꯭ꯔꯣ?" ꯃꯤꯂꯟ ꯍꯟꯗꯛꯇꯤ ꯎꯄꯥꯏ ꯂꯩꯇ꯭ꯔꯦ꯫ "ꯇꯥꯏꯌꯦ꯫" ꯑꯟꯖꯨ, "ꯑꯗꯨꯒ ꯀꯩꯒꯤ ꯈꯨꯝꯗ꯭ꯔꯤꯕ?" ꯃꯤꯂꯟ, "ꯀꯩ ꯈꯨꯝꯃꯣ ꯍꯥꯏꯅꯣ?" ꯑꯟꯖꯨꯅ ꯈꯨꯝꯒꯦ ꯇꯧꯕꯗ ꯅꯨꯄꯥ ꯑꯃꯅ ꯀꯧꯔꯛꯏ, "ꯑꯟꯖꯨ!" ꯃꯤꯡꯒꯧ ꯑꯗꯨꯗ ꯑꯟꯖꯨ ꯑꯃꯗꯤ ꯃꯤꯂꯟ ꯄꯨꯟꯅ ꯌꯦꯡꯂꯛꯏ꯫ ꯎꯔꯦ ꯑꯟꯖꯨꯅ ꯇꯨꯡꯗ ꯁꯨꯔꯦꯁ ꯂꯦꯞꯇꯨꯅ ꯂꯩꯔꯝꯕ꯫ ꯑꯟꯖꯨ, "ꯀꯩꯗꯧꯔꯦ?" ꯁꯨꯔꯦꯁ, "ꯑꯟꯖꯨ, ꯅꯪꯅ ꯐꯣꯟ ꯇꯧꯔꯁꯨ ꯄꯥꯏꯔꯛꯇꯦ꯫ ꯐꯣꯟꯒ ꯂꯣꯏꯅ ꯕ꯭ꯂꯣꯛ ꯇꯧꯁꯤꯜꯂꯒ ꯊꯝꯃꯤꯗꯨꯕꯨ ꯀꯩꯒꯤꯅꯣ?" ꯑꯟꯖꯨ, "ꯑꯗꯣ ꯈꯪꯗ꯭ꯔꯣ, ꯅꯪꯕꯨ ꯄꯥꯝꯗ꯭ꯔꯦ ꯍꯥꯏꯅꯦ꯫" ꯁꯨꯔꯦꯁ ꯃꯤꯂꯟꯗ ꯍꯥꯏꯐꯦꯠ ꯌꯦꯡꯂꯤ, ꯑꯗꯨꯒ ꯈꯜꯂꯤ, "ꯑꯣ, ꯃꯤꯂꯟꯒ ꯃꯔꯤ ꯂꯩꯅꯕꯒꯤ ꯑꯣꯏꯔꯦꯀꯣ ꯅꯪꯅ ꯑꯩꯕꯨ ꯄꯥꯝꯂꯛꯇ꯭ꯔꯤꯕ?" ꯁꯨꯔꯦꯁ, "ꯏꯕꯥꯅꯤ ꯋꯥꯔꯤ ꯑꯝꯇ ꯁꯥꯟꯅꯁꯦ꯫" ꯑꯟꯖꯨ, "ꯏꯕꯥꯅꯤ ꯁꯥꯟꯅꯒꯗꯕ ꯋꯥꯔꯤ ꯑꯝꯇ ꯂꯩꯇꯦ꯫" ꯁꯨꯔꯦꯁꯅ ꯑꯃꯨꯛ ꯍꯥꯏꯔꯛꯏ, "ꯑꯩꯅ ꯐꯖꯅ ꯍꯥꯏꯔꯤꯉꯩꯁꯤꯗ ꯌꯥꯅꯁꯦ, ꯅꯠꯇ꯭ꯔꯗꯤ ꯉꯁꯤ ꯃꯤ ꯁꯤꯅꯕ ꯌꯥꯎꯅꯤꯀꯣ꯫" ꯃꯃꯤꯠ ꯑꯗꯨ ꯃꯤꯂꯟꯗ ꯌꯦꯡꯉꯤ꯫ ꯁꯨꯔꯦꯁꯅ ꯍꯥꯏꯔꯤꯕꯗꯨ ꯃꯤꯂꯟꯗꯅꯤ ꯍꯥꯏꯕꯁꯤ ꯈꯪꯉꯤ꯫ ꯃꯤꯂꯟ ꯑꯗꯨꯕꯨ ꯑꯗꯨꯝ ꯇꯨꯃꯤꯟꯅ ꯂꯩ꯫ ꯑꯟꯖꯨ, "ꯅꯃꯥꯏꯗꯣ ꯏꯀꯥꯏꯗ꯭ꯔꯣ? ꯅꯨꯄꯤꯅ ꯄꯥꯝꯕꯤꯗ꯭ꯔꯦ ꯈꯪꯂꯗꯤ ꯀꯣꯛ ꯇꯨꯃꯤꯟꯅ ꯂꯩꯕ ꯌꯥꯗ꯭ꯔꯣ?" ꯉꯁꯥꯏꯗꯒꯤ ꯇꯨꯃꯤꯟꯅ ꯂꯩꯔꯝꯕ ꯃꯤꯂꯟꯗꯨ ꯃꯌꯥꯝ ꯃꯃꯥꯡꯗ ꯐꯖꯗ꯭ꯔꯦ ꯈꯟꯗꯨꯅ ꯇꯞꯅ ꯍꯥꯏꯔꯛꯏ, "ꯑꯟꯖꯨ꯫" ꯑꯟꯖꯨꯗꯤ ꯃꯤꯂꯟꯅ ꯑꯟꯖꯨ ꯍꯥꯏꯅ ꯀꯧꯔꯛꯄ ꯑꯗꯨꯗ ꯃꯁꯥꯗꯨ ꯄꯥꯈꯠꯄ ꯑꯃ ꯌꯥꯎꯔꯦ꯫ ꯃꯔꯝꯗꯤ ꯁꯟꯙ꯭ꯌꯥ ꯍꯥꯏꯕꯁꯤ ꯃꯥꯒꯤ ꯃꯃꯤꯡꯅꯤ ꯍꯥꯏꯅ ꯂꯣꯠꯂꯨꯕꯅꯤ, ꯑꯗꯨꯕꯨ ꯑꯁꯦꯡꯕ ꯈꯪꯗꯣꯛꯈꯤꯕꯗꯨꯗ ꯏꯀꯥꯏꯕꯁꯨ ꯐꯥꯎꯔꯛꯑꯝꯃꯤ꯫ ꯃꯤꯂꯟꯁꯨ ꯑꯟꯖꯨ ꯏꯀꯥꯏꯔꯦ ꯈꯪꯗꯨꯅ ꯑꯃꯨꯛ ꯀꯧꯔꯛꯏ, "ꯁꯟꯙ꯭ꯌꯥ꯫" ꯑꯟꯖꯨ ꯁꯨꯔꯦꯁꯇꯗꯤ ꯌꯥꯝ ꯁꯥꯎꯅ ꯈꯨꯝꯃꯤ, ꯑꯗꯨꯕꯨ ꯃꯤꯂꯟꯗ ꯇꯞꯅ ꯈꯨꯝꯂꯛꯏ, "ꯇꯥꯏꯌꯦ꯫" ꯃꯤꯂꯟ, "ꯆꯠꯂꯣ, ꯉꯥꯏꯍꯥꯛ ꯋꯥꯔꯤ ꯁꯥꯟꯅꯔꯨꯔꯣ, ꯃꯤ ꯃꯃꯥꯡꯗ ꯌꯥꯝ ꯐꯖꯗꯦ꯫" ꯑꯟꯖꯨ, "ꯀꯩꯅꯣ ꯗꯥ ꯃꯤꯂꯟ?" ꯃꯤꯂꯟ, "ꯆꯠꯂꯣ, ꯃꯥꯅ ꯍꯥꯏꯅꯤꯡꯂꯤꯗꯣ ꯍꯥꯏꯍꯜꯂꯣ, ꯑꯩ ꯁꯤꯗ ꯉꯥꯏꯍꯥꯛ ꯂꯩꯔꯝꯒꯦ꯫" ꯑꯟꯖꯨ, "ꯗꯥ ꯃꯤꯂꯟ꯫" ꯑꯟꯖꯨ ꯃꯤꯂꯟꯕꯨ ꯅꯨꯡꯁꯤꯅ ꯌꯦꯡꯂꯛꯏ꯫ ꯁꯨꯔꯦꯁ, "ꯂꯥꯛꯑꯣ ꯑꯁꯤꯗ꯫" ꯑꯟꯖꯨ ꯃꯤꯂꯟꯗ ꯇꯞꯅ ꯌꯦꯡꯂꯝꯂꯒ, "ꯑꯩ ꯆꯠꯂꯨꯈꯤꯒꯦ, ꯉꯥꯏꯍꯥꯛ ꯂꯩꯔꯝꯃꯣ꯫" ꯑꯁꯤ ꯍꯥꯏꯔꯒ ꯑꯟꯖꯨ ꯇꯞꯅ ꯍꯧꯒꯠꯇꯨꯅ ꯁꯨꯔꯦꯁꯅ ꯐꯝꯂꯤꯕ ꯇꯦꯕꯜ ꯑꯗꯨꯒꯤ ꯃꯅꯥꯛꯇ ꯆꯪꯁꯤꯜꯂꯤ, ꯑꯗꯨꯒ ꯂꯥꯞꯇꯛꯅ ꯐꯝꯂꯤ꯫ ꯃꯤꯂꯟ ꯇꯨꯃꯤꯟꯅ ꯑꯗꯨꯃꯛ ꯅꯣꯛꯐꯦꯠ ꯇꯧꯔꯒ ꯀꯣꯐꯤ ꯑꯗꯨ ꯄꯥꯏꯈꯠꯇꯨꯅ ꯊꯛꯂꯤ꯫ ꯀꯌꯥꯗ ꯅꯨꯡꯁꯤꯈ꯭ꯔꯕ ꯃꯤꯂꯟꯅꯣ! ꯃꯥꯒꯤ ꯎꯅꯅꯤ ꯍꯥꯏꯗꯨꯅ ꯂꯥꯛꯂꯤꯕ ꯅꯨꯄꯤ ꯑꯃꯕꯨ ꯑꯇꯣꯞꯄ ꯅꯨꯄꯥ ꯑꯃꯒ ꯎꯅꯍꯜꯂꯤꯕ꯫ ꯃꯉꯣꯟꯗ ꯀꯜꯂꯛꯄ ꯍꯥꯏꯕꯗꯨ ꯑꯃꯠꯇ ꯌꯥꯎꯗꯦ꯫ ꯃꯤꯂꯟ ꯀꯣꯐꯤ ꯑꯗꯨ ꯊꯛꯅ ꯊꯛꯅ ꯈꯜꯂꯤ, "ꯁꯟꯙ꯭ꯌꯥ, ꯅꯪꯁꯦ ꯉꯁꯤꯗꯤ ꯈꯪꯉꯦ, ꯑꯟꯖꯨꯅꯤ ꯍꯥꯏꯕ꯫ ꯅꯪꯁꯦ ꯑꯩꯒꯤ ꯃꯔꯨꯞ ꯒꯣꯕꯤꯟꯒꯁꯨ ꯈꯪꯅꯕꯗꯣ꯫ ꯀꯌꯥꯗ ꯉꯛꯈ꯭ꯔꯕ꯫ ꯃꯗꯨꯁꯨ ꯅꯠꯇꯅ ꯑꯇꯣꯞꯄꯁꯨ꯫ ꯑꯩꯅ ꯈꯜꯂꯨꯕꯒ ꯀꯌꯥꯗ ꯈꯦꯠꯅꯔꯤꯕ꯫" ꯃꯤꯂꯟ ꯑꯃꯨꯛ ꯈꯜꯂꯤ, "ꯅꯠꯇꯦ, ꯅꯠꯇꯦ, ꯑꯩꯒꯤ ꯋꯥꯈꯜ ꯂꯥꯜꯂꯦ꯫ ꯁꯟꯙ꯭ꯌꯥ, ꯅꯪꯅ ꯍꯥꯟꯅ ꯃꯤꯠ ꯌꯥꯝꯂꯝꯂꯕꯁꯨ, ꯍꯧꯖꯤꯛꯇꯤ ꯑꯩꯅ ꯅꯪꯕꯨ ꯋꯥꯈꯜ ꯇꯥꯍꯟꯒꯅꯤ꯫ ꯑꯗꯨꯒ ꯅꯪꯅ ꯈ꯭ꯋꯥꯏꯗꯒꯤ ꯅꯨꯡꯁꯤꯖꯕ ꯃꯥꯒ ꯄꯨꯟꯁꯤ ꯂꯩꯄꯨꯟ ꯁꯦꯝꯍꯟꯒꯅꯤ꯫ ꯑꯣꯏꯕ ꯌꯥꯔꯣꯏꯗꯧꯕ ꯑꯩꯒ ꯂꯣꯏꯅꯕꯒꯤ ꯃꯊꯧ ꯇꯥꯗ꯭ꯔꯦ꯫ ꯑꯩꯗꯤ ꯅꯪꯕꯨ ꯅꯨꯡꯁꯤꯖꯕꯅꯤ꯫ ꯅꯪꯕꯨ ꯐꯪꯕ ꯐꯪꯗꯕ ꯑꯩ ꯊꯣꯏꯅ ꯈꯟꯗꯦ꯫ ꯑꯗꯨꯅ ꯅꯪꯕꯨꯁꯨ ꯈꯝꯕꯟꯗꯦ꯫" ꯁꯣꯝꯗꯁꯨ ꯑꯟꯖꯨ ꯁꯥꯎꯅ ꯍꯥꯏꯔꯤ, "ꯅꯪꯒꯤ ꯑꯗꯨꯒꯨꯝꯕ ꯅꯦꯆꯔꯗꯣ ꯑꯩꯅ ꯄꯥꯝꯗꯦ꯫ ꯑꯗꯨꯅꯅꯦ ꯑꯩꯅ ꯅꯐꯝꯗꯒꯤ ꯂꯥꯞꯊꯣꯛꯂꯤꯕꯁꯦ꯫ ꯃꯁꯤꯗ ꯑꯍꯦꯟꯕ ꯊꯤꯕ ꯊꯤꯗꯕꯒꯤ ꯋꯥ ꯂꯩꯇꯦ꯫" ꯁꯨꯔꯦꯁ, "ꯁꯨꯞꯅꯒꯤ ꯊꯧꯗꯣꯛ ꯃꯆꯥ ꯑꯗꯨꯃꯈꯛꯅ ꯅꯪꯅ ꯑꯁꯨꯝꯅ ꯇꯧꯔꯛꯄꯁꯦ ꯑꯩ ꯉꯛꯇꯕ ꯉꯝꯗꯦ꯫" ꯑꯟꯖꯨ, "ꯅꯪꯒꯤ ꯅꯐꯝꯗꯗꯤ ꯊꯧꯗꯣꯛꯇꯣ ꯃꯆꯥ ꯑꯣꯏꯔꯝꯕ ꯌꯥꯏ, ꯑꯗꯨꯕꯨ ꯅꯨꯄꯤ ꯑꯣꯏꯕꯤ ꯑꯩꯒꯤ ꯄꯨꯟꯁꯤꯗꯗꯤ ꯈ꯭ꯋꯥꯏꯗꯒꯤ ꯂꯨꯕ ꯈꯣꯡꯐꯝꯅꯦ꯫ ꯋꯥꯔꯤꯁꯤ ꯁ꯭ꯋꯥꯏꯗ ꯂꯣꯏꯁꯤꯟꯅꯔꯁꯦ꯫ ꯑꯁꯤꯗ ꯐꯝꯂꯤꯕꯁꯦ ꯑꯩꯒꯤ ꯄꯨꯟꯁꯤꯒꯤ ꯆꯨꯁ ꯇꯧꯔꯕ, ꯑꯩꯒꯤ ꯊꯃꯣꯏꯅ ꯈ꯭ꯋꯥꯏꯗꯒꯤ ꯅꯨꯡꯁꯤꯖꯕ ꯃꯤꯁꯛꯅꯤ꯫" ꯁꯨꯔꯦꯁ, "ꯃꯥꯅ ꯑꯩꯉꯣꯟꯗꯒꯤ ꯀꯔꯤ ꯍꯦꯜꯂꯤ? ꯍꯥ? ꯂꯟ ꯊꯨꯝꯗ ꯍꯦꯜꯂꯝꯕ ꯌꯥꯏ, ꯑꯗꯨ ꯅꯠꯇꯕꯗ ꯀꯔꯤ ꯍꯦꯜꯂꯤ? ꯑꯗꯨꯃꯇꯪꯗꯤ ꯄꯨꯊꯣꯛꯑꯝꯃꯣ꯫" ꯑꯟꯖꯨ ꯅꯣꯛꯐꯦꯠ ꯇꯧꯔꯒ ꯍꯥꯏꯔꯛꯏ, "ꯄꯨꯝꯅꯃꯛ ꯍꯦꯜꯂꯦ꯫ ꯀꯠꯊꯣꯛꯄ, ꯄꯦꯟꯊꯣꯛꯄ, ꯅꯨꯄꯥ ꯑꯃ ꯑꯣꯏꯕꯒꯤ ꯂꯦꯝꯊꯣꯛꯄ, ꯃꯤꯅꯨꯡꯁꯤ ꯂꯩꯕ, ꯁꯥꯎꯒꯟꯗꯕ, ꯃꯤꯄꯨꯝ ꯈꯨꯗꯤꯡꯃꯛꯄꯨ ꯆꯞ ꯃꯥꯟꯅꯕ ꯃꯤꯠꯌꯦꯡꯗ ꯌꯦꯡꯕ ꯉꯝꯕ, ꯅꯨꯄꯥ ꯑꯃ ꯑꯣꯏꯕꯗ ꯆꯦꯟꯒꯗꯕ ꯒꯨꯟ ꯄꯨꯝꯕ ꯃꯉꯣꯟꯗ ꯆꯦꯜꯂꯦ꯫ ꯃꯔꯝ ꯑꯁꯤꯅ ꯑꯩꯒꯤ ꯊꯃꯣꯏꯅ ꯃꯉꯣꯟꯗ ꯌꯥꯖꯕꯅꯤ꯫"